ꯑꯁꯥꯝꯒꯤ ꯋꯦꯁ ꯀꯥꯔꯕꯤ ꯑꯪꯂꯣꯡ ꯗꯤꯁꯇ꯭ꯔꯤꯛꯀꯤ ꯃꯅꯨꯡ ꯆꯟꯅ ꯂꯩꯕ ꯖꯦꯡꯈꯥ ꯔꯤꯖꯟꯗ ꯕ꯭ꯔꯖ ꯇꯥꯕꯗꯒꯤ ꯅꯨꯄꯤ ꯑꯃ ꯂꯩꯈꯤꯗ꯭ꯔꯦ꯫ ꯂꯩꯈꯤꯗ꯭ꯔꯕꯤ ꯅꯨꯄꯤ ꯑꯗꯨꯒꯤ ꯃꯃꯤꯡ ꯏꯟꯗ꯭ꯔꯥꯚꯇꯤ, ꯆꯍꯤ 35 ꯀꯧꯏ꯫ ꯃꯍꯥꯛ ꯔꯪꯒꯤꯌꯥꯒꯤ ꯁ꯭ꯂꯝ ꯑꯦꯔꯤꯌꯥꯗ ꯂꯩꯕꯅꯤ꯫ ꯃꯍꯥꯛꯅ ꯂꯩꯔꯤꯕ ꯌꯨꯝ ꯑꯗꯨꯗꯒꯤ ꯃꯤꯇꯔ 500 ꯔꯣꯝ ꯇꯃꯛ ꯂꯥꯞꯅ ꯂꯩꯕ ꯃꯐꯝ ꯑꯃꯗ ꯁꯥ ꯁꯟꯁꯤꯡꯒꯤ ꯃꯆꯤꯟꯖꯥꯛ ꯁꯦꯝ ꯁꯥꯔꯤꯉꯩꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯕ꯭ꯔꯖ ꯇꯥꯕ ꯑꯗꯨꯅ ꯃꯔꯝ ꯑꯣꯏꯔꯒ ꯏꯟꯗ꯭ꯔꯥꯚꯇꯤꯒꯤ ꯍꯛꯆꯥꯡꯒꯤ ꯁꯔꯨꯛꯁꯤꯡ ꯑꯃꯗꯤ ꯃꯍꯥꯛꯅ ꯁꯦꯠꯄ ꯐꯤꯔꯣꯜꯁꯤꯡ ꯃꯩꯅ ꯆꯥꯛꯈꯤ꯫ ꯑꯁꯥꯝꯒꯤ Disaster Reporting and Information Management Systemꯅ publish ꯇꯧꯕ ꯔꯤꯄꯣꯔꯠ ꯑꯃꯒꯤ ꯃꯇꯨꯡ ꯏꯟꯅ, ꯍꯧꯈꯤꯕ ꯅꯨꯃꯤꯠ ꯈꯔꯅꯤ ꯑꯁꯤꯒꯤ ꯃꯅꯨꯡꯗ ꯑꯁꯥꯝꯒꯤ ꯗꯤꯁꯇ꯭ꯔꯤꯛ ꯑꯅꯤꯒꯤ ꯃꯅꯨꯡ ꯆꯟꯅ ꯂꯩꯕ ꯔꯦꯚꯤꯅ꯭ꯌꯨ ꯁꯔꯀꯜ ꯑꯍꯨꯝꯗ ꯕ꯭ꯔꯖ ꯇꯥꯕꯒꯤ ꯊꯧꯗꯣꯛ ꯊꯣꯛꯈꯤ꯫ ꯕ꯭ꯔꯖ ꯇꯥꯕꯗꯒꯤ ꯈꯨꯗꯣꯡꯊꯤꯕ ꯊꯣꯛꯈ꯭ꯔꯕ ꯃꯐꯝꯁꯤꯡ ꯑꯗꯨꯒꯤ ꯃꯅꯨꯡꯗ ꯙꯨꯕ꯭ꯔꯤ ꯗꯤꯁꯇ꯭ꯔꯤꯛꯀꯤ ꯕꯤꯂꯥꯁꯤꯄꯥꯔꯥ ꯑꯃꯁꯨꯡ ꯑꯊꯥꯅꯤ ꯔꯦꯚꯤꯅ꯭ꯌꯨ ꯑꯃꯗꯤ ꯋꯦꯁ ꯀꯥꯔꯕꯤ ꯑꯪꯂꯣꯡꯒꯤ ꯗꯣꯟꯀꯥꯃꯣꯀꯥꯝ ꯔꯦꯚꯤꯅ꯭ꯌꯨ ꯁꯔꯀꯜ ꯌꯥꯎꯔꯤ꯫ ꯕꯤꯂꯥꯁꯤꯄꯥꯔꯥ ꯑꯃꯁꯨꯡ ꯑꯊꯥꯅꯤ ꯔꯦꯚꯤꯅ꯭ꯌꯨ ꯁꯔꯀꯜꯗ ꯕ꯭ꯔꯖ ꯇꯥꯕꯅ ꯃꯔꯝ ꯑꯣꯏꯔꯒ ꯅꯨꯄꯥ ꯑꯃꯃꯝ ꯂꯩꯈꯤꯗꯕꯒꯤ ꯊꯧꯗꯣꯛ ꯊꯣꯛꯈꯤ꯫ ꯑꯃꯔꯣꯝꯗ, ꯋꯦꯁ ꯀꯥꯔꯕꯤ ꯑꯪꯂꯣꯡ ꯗꯤꯁꯇ꯭ꯔꯤꯛꯀꯤ ꯗꯣꯟꯀꯥꯃꯣꯀꯥꯝ ꯔꯦꯚꯤꯅ꯭ꯌꯨ ꯁꯔꯀꯜꯗ ꯕ꯭ꯔꯖ ꯇꯥꯕꯗꯒꯤ ꯅꯨꯄꯤ ꯑꯃ ꯂꯩꯈꯤꯗ꯭ꯔꯦ꯫